ꯃꯌꯥꯝꯕꯨ ꯑꯍꯥꯟꯕꯃꯛꯇꯗ ꯃꯌꯥꯝꯕꯨ ꯈꯨꯔꯨꯝꯖꯔꯤ꯫ ꯊꯧꯅꯥ ꯕ꯭ꯂꯣꯛꯁꯀꯤ ꯃꯥꯏꯀꯩꯗꯒꯤ ꯃꯌꯥꯝ ꯉꯁꯤꯁꯦ ꯅꯨꯡꯉꯥꯏꯕ ꯅꯨꯃꯤꯠꯅꯤ ꯍꯥꯏꯇꯥꯏ꯫ ꯑꯩꯈꯣꯏ, ꯑꯩꯒ ꯑꯩꯒꯤ ꯋꯥꯏꯐꯀꯤ ꯂꯨꯍꯣꯡꯉ ꯃꯇꯨꯡꯗ ꯑꯍꯥꯟꯕ ꯐꯥꯔꯁ ꯅꯤꯉꯣꯜ ꯆꯥꯛꯀꯧꯕ ꯌꯥꯎꯕ ꯆꯠꯀꯦ ꯇꯧꯔꯤ꯫ ꯅꯤꯉꯣꯜ ꯆꯥꯛꯀꯧꯕꯁꯦ ꯑꯩꯈꯣꯏ ꯃꯩꯇꯩꯒꯤꯗꯤ ꯌꯥꯝꯅ ꯃꯔꯨ ꯑꯣꯏꯕ ꯊꯧꯔꯝꯅꯤ ꯍꯥꯏꯇꯥꯏ꯫ ꯍꯤꯌꯥꯡꯒꯩꯒꯤ ꯅꯤꯅꯤ ꯄꯥꯟꯕꯗ ꯇꯧꯕ ꯑꯩꯈꯣꯏꯒꯤ ꯊꯧꯔꯝꯅꯤ ꯃꯩꯇꯩꯒꯤ ꯑꯣꯏꯅ꯫ ꯑꯗꯣ ꯉꯁꯤ ꯃꯉꯥꯅꯤ ꯄꯥꯟꯕ ꯅꯨꯃꯤꯠꯁꯤꯗ ꯑꯩꯈꯣꯏ ꯆꯥꯛꯀꯧꯕꯁꯦ ꯆꯠꯄꯅꯦ꯫ ꯅꯍꯥꯟꯗꯒꯤ ꯑꯩꯈꯣꯏꯁꯨ ꯁꯪꯗꯕꯒꯤ ꯉꯔꯥꯡꯁꯨ ꯑꯆꯧꯕ ꯄ꯭ꯔꯣꯒ꯭ꯔꯥꯝ ꯑꯃ ꯑꯩꯈꯣꯏꯅ ꯄꯥꯡꯊꯣꯛꯈ꯭ꯔꯦ ꯅꯤꯉꯣꯜ ꯆꯥꯛꯀꯧꯕꯒꯤ ꯖꯥꯔꯤꯕꯣꯟꯗ꯫ ꯑꯗꯨꯒꯤ ꯃꯇꯨꯡꯗ ꯉꯁꯤꯁꯦ ꯑꯩꯈꯣꯏꯅ ꯆꯠꯀꯦ ꯇꯧꯕꯅꯤ ꯁꯥꯂꯤꯄꯨꯔꯗꯅꯤ ꯍꯧꯖꯤꯛ ꯆꯠꯂꯤꯁꯦ꯫ ꯁꯥꯂꯤꯄꯨꯔꯗ ꯑꯩ ꯅꯨꯄꯤꯒꯤ ꯃꯥꯏ ꯀꯥꯖꯤꯟ ꯕ꯭ꯔꯗꯔꯅ ꯀꯧꯔꯒ ꯑꯩꯈꯣꯏ ꯉꯁꯤ ꯅꯤꯉꯣꯜ ꯆꯥꯛꯀꯧꯕꯒꯤ ꯊꯧꯔꯝꯁꯦ ꯄꯄꯥꯆꯧ ꯍꯣꯏ ꯃꯌꯥꯝ ꯄꯨꯜꯂꯒ ꯉꯁꯤ ꯅꯤꯉꯣꯜ ꯆꯥꯛꯀꯧꯕ ꯊꯧꯔꯝꯁꯦ ꯌꯥꯎꯕ ꯆꯠꯀꯦ ꯇꯧꯕꯅꯦ꯫ ꯑꯗꯣ ꯑꯩ ꯂꯩꯔꯦ, ꯑꯗꯨ ꯂꯣꯏꯔꯒ ꯑꯩ ꯅꯨꯄꯤꯁꯨ ꯂꯩꯔꯦ꯫ ꯁꯤꯗ ꯌꯦꯡꯍꯜꯂꯣ꯫ ꯌꯦꯁ, ꯃꯥꯁꯨ ꯂꯩꯔꯦ꯫ ꯑꯗꯣ ꯑꯩꯈꯣꯏꯅꯤ ꯄꯨꯜꯂꯒ ꯍꯧꯖꯤꯛ ꯆꯠꯀꯦ ꯇꯧꯔꯤ꯫ ꯑꯗꯣ ꯑꯥꯗ ꯀꯔꯤ ꯀꯔꯤ ꯍꯤꯟꯖꯥꯡ ꯇꯧꯕ, ꯀꯔꯤ ꯀꯔꯤ ꯃꯊꯦꯜ ꯇꯧꯕꯗꯣ ꯃꯌꯥꯝꯗ ꯑꯥꯗ ꯆꯠꯂ ꯌꯦꯡꯍꯟꯖꯔꯛꯀꯦ꯫ ꯑꯩꯉꯣꯟꯗꯁꯨ ꯃꯈꯣꯏꯅ ꯂꯥꯛꯎ, ꯅꯪ ꯂꯥꯛꯇꯕ ꯌꯥꯗꯦ, ꯏꯟꯚꯥꯏꯇꯦꯁꯟꯁꯦ, ꯌꯨꯄꯥꯁꯨ ꯆꯥꯛꯀꯧꯗꯣꯔꯦ ꯍꯥꯏꯅ ꯅꯤꯉꯣꯜꯒ ꯂꯣꯏꯅꯅ ꯍꯥꯏꯅ ꯑꯗꯨꯃꯥꯏꯅ ꯍꯥꯏꯔꯛꯄꯗꯒꯤ ꯏꯆꯦꯗꯨꯅ ꯑꯗꯨꯃꯥꯏꯅ ꯇꯧꯔ ꯑꯩꯁꯨ ꯌꯥꯎꯗꯕ ꯌꯥꯗꯦ ꯑꯗꯨꯅ ꯉꯁꯤꯁꯦ ꯁꯔꯨꯛ ꯌꯥꯕ ꯆꯠꯄꯅꯤ ꯑꯩꯁꯨ꯫ ꯃꯌꯥꯝ ꯑꯥ ꯌꯧꯔꯒ ꯀꯃꯥꯏ ꯀꯃꯥꯏꯅ ꯇꯧꯕ ꯈꯣꯠꯄꯗꯨꯗꯣ ꯃꯌꯥꯝꯗ ꯌꯦꯡꯍꯟꯖꯔꯛꯀꯦ꯫ ꯃꯌꯥꯝ ꯁꯨꯝ ꯚꯤꯗꯤꯑꯣꯁꯦ ꯃꯈꯥ ꯇꯥꯅ ꯃꯤꯠꯌꯦꯡ ꯊꯝꯕꯤꯌꯨ꯫ ꯊꯥꯒꯠꯆꯔꯤ, thank you. ꯕꯥꯏ ꯕꯥꯏ, ꯆꯠꯂꯨꯈꯤꯒꯦ꯫ ꯋꯥ! ꯂꯥꯛꯄꯒꯤ ꯕꯣꯝꯒ ꯊꯥꯏꯌꯦ, ꯂꯥꯛꯄꯒꯤ ꯆꯪꯉꯛꯄꯒꯤ꯫ ꯋꯥ! ꯋꯥꯠꯂꯤꯕꯣ? ꯄꯨꯔꯥ ꯕꯦꯔꯥꯒꯤ ꯑꯉꯥꯡ ꯉꯥꯛꯇꯅꯤ꯫ ꯊꯥꯔꯣ, ꯊꯥꯔꯣ꯫ ꯗꯤꯋꯥꯂꯤꯗ ꯉꯥꯏꯔꯦ꯫ ꯃꯌꯥꯝ ꯌꯧꯔꯦ ꯑꯩꯈꯣꯏ ꯃꯐꯝꯗ, ꯅꯤꯉꯣꯜ ꯆꯥꯛꯀꯧꯕ ꯊꯧꯔꯝ ꯌꯥꯎꯕꯒꯤ꯫ ꯑꯗꯨꯕꯨ ꯈꯔ ꯊꯦꯡꯅ ꯂꯥꯛꯄꯒꯤ ꯑꯩꯈꯣꯏꯒꯤ ꯑꯍꯜ ꯂꯃꯟ, ꯑꯣꯖꯥ ꯒꯨꯔꯨ ꯃꯌꯥꯝ ꯂꯣꯏ ꯄꯨꯟꯅ ꯁꯨꯛꯇꯣꯛꯅ ꯂꯩꯔꯦ, ꯈꯔ ꯊꯦꯡꯅ ꯂꯥꯛꯄꯒꯤ꯫ ꯊꯦꯡꯅ ꯂꯥꯛꯄꯒꯤ ꯈ꯭ꯋꯥꯏꯗꯒꯤ ꯍꯥꯟꯅ ꯁꯨꯛꯇꯣꯛꯂꯝꯕꯤꯁꯦ ꯁꯤꯒ ꯂꯩꯔꯦ꯫ ꯂꯨꯀꯣꯜ ꯃꯌꯥꯝꯅ ꯂꯣꯏꯔꯝꯃꯦ꯫ ꯀꯔꯝꯕ ꯅꯤꯉꯣꯜꯅꯣ ꯅꯪꯅ ꯂꯩꯔꯝꯃꯤꯁꯦ? ꯑꯩꯅ ꯅꯤꯉꯣꯜ ꯌꯥꯏꯃ꯫ ꯅꯤꯉꯣꯜ ꯆꯥꯛꯀꯧꯕ ꯂꯥꯛꯏꯔꯣ ꯅꯠꯇ꯭ꯔꯒ ꯀꯩ ꯂꯥꯛꯏꯅꯣ? ꯅꯤꯉꯣꯜ ꯆꯥꯛꯀꯧꯕ ꯂꯥꯛꯑꯦ, ꯑꯗꯨꯏꯁꯨ ꯃꯥꯁꯨ ꯋꯥꯔꯦ, ꯑꯗꯨꯅ ꯃꯇꯦꯡ ꯈꯔ ꯄꯥꯡꯕꯤꯔꯤꯅꯦ, ꯅꯣꯏ ꯑꯗꯨꯃꯥꯏꯅ ꯃꯇꯦꯡ꯫ ꯃꯊꯦꯜ ꯃꯌꯥꯝꯁꯦ ꯌꯥꯝ ꯌꯥꯝꯃꯦ꯫ ꯀꯩ ꯃꯊꯦꯜꯅꯣ? ꯆꯦ ꯁꯝꯇ ꯍꯥꯏꯔꯣ, ꯀꯩ ꯀꯩ ꯃꯊꯦꯜꯅꯣ? ꯁꯤꯅ ꯏꯂꯤꯁꯥ, ꯁꯤꯅ ꯌꯦꯔꯨꯝ ꯊꯣꯡꯕ, ꯁꯤꯅ ꯃꯔꯤꯟ ꯉꯥ ꯉꯧꯕ꯫ ꯃꯔꯤꯟ ꯉꯥ ꯉꯧꯕ꯫ ꯑꯇꯩꯗꯤ, ꯑꯇꯩꯗꯤ? ꯑꯇꯩꯗꯤ ꯀꯩ ꯀꯩ ꯂꯩꯔꯤ? ꯁꯤꯡꯖꯨ꯫ ꯁꯣꯝꯗꯅ ꯕꯣꯔꯥ꯫ ꯑꯁ, ꯃꯊꯦꯜ ꯃꯌꯥꯝꯁꯦ ꯆꯥꯕ ꯌꯥꯗꯣꯔꯤꯕꯣ? ꯕꯥꯎꯁꯨ ꯂꯩꯔꯤ꯫ ꯂꯣꯏꯔꯦꯗꯅ ꯇꯧꯔꯤꯁꯦ꯫ ꯀꯅꯥ ꯀꯅꯥꯅ ꯊꯣꯡꯉꯤꯅꯣ? ꯑꯝꯇ ꯍꯥꯏꯕꯤꯌꯨꯅ꯫ ꯑꯩꯅꯅꯦ ꯊꯣꯡꯉꯤꯗꯣ, ꯑꯌꯨꯛ ꯅꯣꯡꯉꯥꯜꯂꯛꯄꯗꯩ ꯉꯁꯤ ꯄꯨꯡ 4ꯗ, ꯄꯨꯡ 7ꯇ ꯍꯧꯒꯠ, ꯑꯩꯅꯅꯦ, ꯄꯨꯡ 4ꯗ ꯍꯧꯒꯠꯂ ꯇꯧꯔꯤꯅꯦ꯫ ꯄꯨꯡ 4ꯗ ꯍꯧꯒꯠꯂ ꯊꯣꯡꯉꯤꯔꯣ? ꯑꯁ! ꯄꯨꯡ 9ꯗ ꯍꯧꯒꯠꯄ ꯃꯥꯅ ꯉꯁꯤ ꯄꯨꯡ 3ꯗ ꯍꯧꯒꯠꯆꯔꯤꯅꯦ꯫ ꯑꯩꯈꯣꯏꯅ ꯂꯥꯛꯄꯅ ꯄꯨꯡ 12 ꯇꯥꯔꯦ ꯅꯠꯇ꯭ꯔꯥ? ꯕꯦꯕꯥꯔ ꯌꯥꯎꯗꯕ꯫ ꯑꯗꯨꯗꯤ ꯅꯨꯡꯉꯥꯏꯗꯧꯔꯦ ꯉꯁꯤꯁꯦ꯫ Your dirty face. ꯉꯁꯤ ꯅꯨꯡꯉꯥꯏꯗꯧꯔꯤ꯫ ꯊꯦꯡꯅ ꯌꯧꯔꯁꯨ ꯀꯣꯝꯂꯥꯁꯦ ꯅꯣꯏ ꯁꯤꯅ ꯐꯖꯕ ꯍꯦꯜꯂꯤ꯫ ꯑꯩꯕꯨ ꯅꯨꯡꯁꯤꯕꯤꯕꯅꯤꯅ ꯑꯩ ꯂꯥꯛꯄꯒ ꯂꯥꯏꯒꯤ ꯊꯧꯔꯝ ꯍꯧꯔꯦ꯫ ꯊꯦꯡꯅ ꯂꯥꯛꯑꯁꯨ ꯑꯩꯉꯣꯟꯗ ꯅꯨꯡꯁꯤꯕꯤꯕꯅꯤꯅ ꯑꯩ ꯂꯥꯛꯄꯒ ꯂꯥꯏꯒꯤ ꯊꯧꯔꯝ ꯍꯧꯔꯦꯕ꯫ ꯑꯩ ꯌꯥꯎꯔꯝꯗꯗꯤ ꯉꯁꯤ ꯂꯥꯏ ꯈꯨꯔꯝꯃꯣꯏꯗꯕꯅꯤ, ꯑꯗꯨꯕꯨ ꯉꯁꯤ ꯑꯩ ꯉꯥꯏꯕꯤꯔꯝꯃꯤꯅꯤ ꯑꯩꯈꯣꯏꯒꯤ ꯏꯆꯦ ꯄꯨꯁꯄꯥꯅ꯫ ꯑꯗꯣ ꯍꯧꯖꯤꯛ, ꯑꯣ, ꯏꯆꯦ ꯄꯨꯁꯄꯥ, ꯏꯆꯦ ꯁꯝꯅꯥ ꯂꯣꯏ ꯌꯥꯎꯔꯦꯅꯦ꯫ ꯑꯩꯗꯤ꯫ ꯁꯤꯗ ꯍꯥꯞꯄꯣ꯫ ꯊꯦꯡꯍꯟꯕꯗꯤ ꯅꯪꯅ ꯊꯦꯡꯍꯜꯂꯤꯃꯤꯅꯦ꯫ ꯁꯤꯗ ꯂꯩꯔꯦ ꯑꯩꯈꯣꯏ꯫ ꯉꯁꯤꯒꯤ ꯑꯍꯥꯟꯕ ꯅꯤꯉꯣꯜ ꯆꯥꯛꯀꯧꯕꯒꯤ ꯊꯧꯔꯝ ꯌꯥꯎꯖꯒꯦꯅ ꯂꯥꯛꯄ꯫ ꯀꯔꯤ ꯍꯥꯏꯅꯤꯡꯕ? ꯀꯩꯅꯣꯝꯗꯤ ꯍꯥꯏꯌꯨꯗꯅ꯫ ꯑꯩ ꯀꯔꯤꯝ ꯍꯥꯏꯅꯤꯡꯗꯦ꯫ ꯀꯔꯤꯒꯤ? ꯏꯟꯖꯥꯡ ꯑꯍꯥꯎꯕ ꯆꯥꯗꯣꯔꯦ, ꯑꯍꯥꯎꯕ ꯆꯥꯔꯗꯤ ꯑꯗꯨꯝ ꯁꯥꯎꯕ ꯐꯔꯅꯤ꯫ ꯏꯂꯤꯁꯥ ꯆꯥꯗꯣꯔꯦ, ꯕꯥꯎ ꯆꯥꯗꯣꯔꯦ꯫ ꯁꯔꯦꯡ ꯑꯃꯈꯛ ꯌꯥꯎꯔꯝꯃꯗꯤ ꯑꯇꯩꯒ ꯁꯥꯎꯕꯁꯦ ꯐꯒꯗꯕ꯫ ꯁꯔꯦꯡ ꯌꯥꯎꯔꯝꯃꯗꯤ꯫ ꯁꯔꯦꯡ ꯆꯥꯗꯣꯏꯔꯣ? ꯁꯔꯦꯡ ꯌꯥꯎꯔꯝꯃꯗꯤ ꯁꯥꯎꯕ ꯐꯒꯗꯕ꯫ ꯀꯩꯁꯨ ꯅꯠꯇꯦ, ꯀꯩꯁꯨ ꯅꯠꯇꯦ꯫ ꯆꯥꯕ ꯍꯧꯔꯅꯤ ꯍꯧꯖꯤꯛ꯫ ꯆꯥꯕ ꯍꯧꯕꯗ ꯂꯣꯏ ꯐꯗꯧꯔꯕꯅꯤ꯫ ꯌꯦꯟꯕ ꯀꯟꯕ ꯅꯨꯄꯤ ꯑꯃ ꯌꯦꯟꯕꯒꯤ ꯊꯧꯔꯥꯡ ꯇꯧ ꯂꯩꯔꯝꯃꯦ꯫ ꯃꯤꯅ ꯍꯥꯏꯅꯦ ꯑꯝꯇ ꯊꯕꯛ ꯁꯨꯕ ꯌꯥꯎꯗꯦꯅ꯫ ꯅꯪꯗꯤ ꯁꯨꯗ꯭ꯔꯒ ꯀꯃꯥꯏ? ꯑꯦꯛꯁꯀ꯭ꯌꯨꯁ ꯄꯤꯗꯣꯏꯗ ꯉꯥꯏ ꯂꯩ, ꯂꯦꯞꯄꯒ ꯊꯕꯛ ꯁꯨꯅꯤꯡꯗꯕꯒꯤ꯫ ꯐꯝꯐꯝ ꯂꯩꯇꯦꯒ, ꯑꯃ ꯂꯩꯇꯦꯒ꯫ ꯊꯕꯛ ꯁꯨꯔꯒꯦ꯫ ꯑꯃꯅ ꯊꯕꯛ ꯁꯨꯍꯜꯂꯤ, ꯑꯃꯅ ꯂꯦꯞꯄꯒ ꯌꯦꯡ ꯂꯩ꯫ ꯀꯥꯏ ꯐꯝꯗꯣꯔꯤ? ꯉꯥꯏꯈꯣ, ꯂꯥꯛꯀꯅꯤ, ꯂꯥꯛꯀꯅꯤ꯫ ꯑꯗꯨꯅ ꯀꯃꯥꯏꯅ ꯇꯧꯅꯤ? ꯁꯨꯔꯦ꯫ ꯂꯩꯇꯦ꯫ ꯑꯩ ꯑꯃꯗꯣ ꯑꯩꯉꯣꯟꯗ ꯄꯤꯔꯣ꯫ ꯍꯥꯏꯕꯤꯔꯣ꯫ ꯑꯩꯈꯣꯏ ꯄꯣꯠ ꯌꯦꯟꯕ ꯆꯠꯂꯦ꯫ ꯑꯩꯈꯣꯏ ꯉꯁꯤꯒꯤ ꯅꯤꯉꯣꯜ ꯆꯥꯛꯀꯧꯕꯒꯤ ꯃꯊꯦꯜꯁꯦ ꯑꯩꯈꯣꯏ ꯏꯆꯦ ꯁꯝꯗꯥꯅ ꯀꯔꯤ ꯀꯔꯤ ꯊꯣꯡꯕ ꯍꯥꯏꯔꯅꯤ ꯍꯧꯖꯤꯛ ꯑꯃꯃꯝ ꯇꯧꯔꯒ꯫ ꯏꯆꯦ ꯁꯝꯗꯥ ꯍꯥꯏꯔꯣ, ꯀꯔꯤ ꯀꯔꯤꯅꯣ ꯍꯥꯏꯔꯣ꯫ ꯁꯤꯅ ꯌꯣꯡꯆꯥꯛ ꯊꯣꯡꯕ, ꯁꯤꯅ ꯍꯋꯥꯏꯒ ꯃꯀꯣꯛꯀ, ꯁꯤꯅ ꯕꯥꯎ ꯊꯣꯡꯕ, ꯁꯤꯅ ꯌꯦꯔꯨꯝ ꯁꯤꯡꯖꯨ ꯂꯩꯔꯦ, ꯑꯗꯩ ꯃꯔꯤꯡꯈꯥ ꯉꯧꯕ ꯂꯩꯔꯦ, ꯕꯣꯔꯥ ꯂꯩꯖꯔꯦ꯫ ꯆꯥꯛꯁꯨ ꯂꯩꯔꯦ꯫ ꯆꯥꯛꯇꯤ ꯀꯥꯎꯔꯝꯃꯦ꯫ ꯏꯁꯤꯡꯁꯨ ꯀꯥꯎꯔꯦ꯫ ꯍꯣꯏ, ꯏꯁꯤꯡꯁꯨ ꯀꯥꯎꯔꯦ꯫ ꯑꯗꯣ ꯀꯃꯥꯏꯅ ꯀꯅꯥꯅ ꯊꯣꯡꯉꯤꯕ ꯑꯝꯇ ꯍꯥꯏꯔꯣ꯫ ꯊꯣꯡꯕ ꯑꯩꯈꯣꯏ ꯏꯆꯦꯅ ꯊꯣꯡꯉꯦ, ꯑꯗꯨ ꯂꯣꯏꯔꯒ ꯌꯦꯟꯕꯅ ꯀꯅꯥꯅ ꯌꯦꯜꯂꯤꯕ? ꯌꯦꯟꯕꯗꯤ ꯅꯤꯉꯣꯜ ꯅꯤꯉꯣꯜ ꯂꯥꯛꯑ ꯌꯦꯜꯂꯦ, ꯑꯩ ꯊꯕꯛ ꯑꯩꯁꯨ ꯌꯥꯎꯏ, ꯑꯩꯁꯨ ꯌꯥꯎꯏ, ꯑꯩꯁꯨ ꯌꯥꯎꯏ ꯊꯣꯡꯕ꯫ ꯑꯣ, ꯌꯥꯎꯔꯦ, ꯂꯣꯏ ꯄꯨꯂꯞ ꯌꯥꯎꯅꯔꯦ꯫ ꯅꯪ ꯀꯔꯤ ꯌꯥꯎꯔꯤꯅꯣ ꯍꯥꯏꯔꯣ꯫ ꯕꯣꯔꯥ ꯑꯩꯅ ꯍꯧꯋꯤꯅꯤ, ꯌꯦꯔꯨꯝ ꯑꯩꯅ ꯊꯣꯡꯉꯤꯅꯤ, ꯁꯤꯡꯖꯨ ꯑꯩꯅ ꯌꯦꯔꯨꯝꯁꯨ ꯅꯪ ꯊꯣꯡꯉꯤꯕ? ꯑꯗꯨꯗꯤ ꯅꯆꯤꯟ ꯊꯤꯔꯦ꯫ ꯚꯤꯗꯤꯑꯣꯗ ꯆꯤꯟ ꯊꯤꯕꯗꯨꯗꯤ ꯅꯨꯡꯉꯥꯏꯇꯦ꯫ ꯁꯤ, ꯑꯁꯤ ꯀꯅꯥꯒꯤ ꯆꯥꯂꯨꯛꯅꯣ? ꯀꯅꯥꯅ ꯄꯤꯖꯗꯣꯏꯅꯣ? ꯕꯣꯕꯤꯇꯥꯒꯤ ꯆꯥꯂꯨꯛꯔꯣ? ꯕꯣꯕꯤꯇꯥꯒꯤ ꯅꯨꯄꯥꯗ ꯄꯤꯖꯗꯦ ꯍꯥꯏꯅ ꯅꯪ ꯕꯣꯕꯤꯇꯥꯗ ꯄꯤꯖꯒꯦ ꯑꯗꯨꯗꯤ ꯐꯠꯇꯦ꯫ ꯃꯌꯥꯝ ꯍꯧꯖꯤꯛ ꯑꯩꯈꯣꯏꯒꯤ ꯔꯤꯜ ꯀꯣꯝꯄꯤꯇꯤꯁꯟ ꯑꯃ ꯇꯧꯔꯅꯤ꯫ ꯍꯧꯖꯤꯛ ꯃꯃꯥꯡꯗ ꯑꯩꯈꯣꯏꯒꯤ ꯔꯤꯜꯗ ꯌꯥꯝꯅ ꯃꯃꯤꯡ ꯆꯠꯈꯤꯕ ꯑꯩꯈꯣꯏꯒꯤ ꯏꯆꯟ ꯃꯌꯥꯝ ꯂꯩꯖꯔꯦ꯫ ꯑꯗꯨ ꯂꯣꯏꯔꯒ ꯑꯩꯈꯣꯏꯒꯤ ꯃꯣꯕꯥꯏꯜ ꯂꯦꯖꯦꯟꯗ ꯃꯃꯤꯡ ꯆꯠꯂꯕ ꯏꯅꯥꯎ ꯃꯌꯥꯝꯁꯨ ꯂꯩꯔꯦ꯫ ꯃꯣꯕꯥꯏꯜ ꯂꯦꯖꯦꯟ ꯒꯦꯝꯗ ꯃꯇꯝ ꯄꯨꯝꯅꯃꯛꯇ ꯃꯃꯤꯡ ꯆꯠꯂꯕ ꯏꯅꯥꯎ ꯃꯌꯥꯝ ꯌꯦꯡꯉꯣ꯫ ꯃꯣꯕꯥꯏꯜ ꯂꯦꯖꯦꯟ ꯒꯦꯝꯒꯤ ꯑꯩꯈꯣꯏꯒꯤ ꯁꯨꯄꯔꯁ꯭ꯇꯥꯔꯁꯤꯡ꯫ ꯃꯣꯕꯥꯏꯜ ꯂꯦꯖꯦꯟꯒꯤ ꯔꯦꯡꯛ ꯀꯌꯥ ꯀꯥꯔꯒꯦ ꯑꯝꯇ ꯍꯥꯏꯔꯝꯃꯣ꯫ ꯃꯥꯏꯊꯤꯛ ꯒ꯭ꯂꯣꯔꯤ꯫ ꯃꯥꯏꯊꯤꯛ, ꯀꯔꯤ, ꯃꯥꯏꯊꯤꯛ ꯒ꯭ꯂꯣꯔꯤ? ꯅꯪꯅ ꯀꯌꯥ? ꯅꯪꯅ ꯀꯔꯝꯕ ꯔꯦꯡꯛꯅꯣ? ꯂꯦꯖꯦꯟ꯫ ꯂꯦꯖꯦꯟ꯫ ꯏꯆꯥ ꯅꯤꯄꯥꯒꯅꯤ, ꯅꯤꯄꯥꯒꯅꯤꯌꯦ꯫ ꯏꯆꯥ ꯅꯤꯄꯥꯒ ꯏꯌꯥ ꯅꯤꯄꯥꯒꯅꯤ꯫ ꯑꯗꯨꯕꯨ ꯀꯩꯁꯨ ꯅꯠꯇꯦ, ꯃꯌꯥꯝꯅ ꯑꯩꯉꯣꯟꯗ ꯀꯀꯥ ꯀꯧꯕꯒꯤ ꯃꯍꯨꯠꯇ ꯑꯗꯨꯅ ꯑꯩ ꯏꯅꯥꯎꯅꯨꯄꯥ ꯑꯣꯏꯅ ꯍꯥꯏꯔꯕꯅꯤ, ꯑꯗꯨꯗꯤ ꯀꯀꯥꯒꯤ ꯃꯤꯡꯊꯣꯟ ꯐꯪꯒꯅꯦꯅ꯫ ꯑꯗꯨ ꯂꯣꯏꯔꯒ ꯑꯩꯈꯣꯏꯒꯤ ꯏꯆꯟ ꯃꯌꯥꯝ, ꯅꯨꯡꯁꯤꯕ ꯏꯆꯟ ꯃꯌꯥꯝ ꯂꯩꯔꯦ꯫ ꯔꯤꯜꯒꯤ ꯀꯣꯝꯄꯤꯇꯤꯁꯟꯗ ꯀ꯭ꯋꯤꯟ ꯑꯣꯏꯔꯤꯕ ꯃꯤꯁ ꯑꯪꯀꯤꯇꯥ, ꯃꯤꯁ ꯑꯜꯄꯅꯥ, ꯃꯤꯁ ꯀꯔꯤ, ꯂꯤꯟꯊꯣꯏ? ꯉꯥꯟꯕꯤ꯫ ꯂꯤꯟꯊꯣꯏ ꯉꯥꯟꯕꯤ꯫ ꯔꯤꯜꯒꯤ ꯀꯣꯝꯄꯤꯇꯤꯁꯟ ꯑꯃ ꯇꯧꯔꯅꯤ ꯍꯧꯖꯤꯛ ꯌꯥꯝ ꯌꯥꯡꯅ, ꯃꯌꯥꯝ ꯄꯨꯝꯅꯃꯛ ꯌꯦꯡꯕꯤꯌꯨ꯫ ꯑꯜꯄꯅꯥ ꯆꯦꯟꯕ ꯌꯥꯔꯣꯏ, ꯁꯤꯗ ꯂꯥꯛꯑꯣ꯫ ꯑꯜꯄꯅꯥ ꯅꯪ ꯆꯦꯟꯕ ꯌꯥꯔꯣꯏ, ꯀꯩꯅꯣꯅꯦ? ꯑꯜꯄꯅꯥꯅ ꯃꯇꯝ ꯑꯃꯗ ꯑꯜꯄꯅꯥꯅ ꯔꯤꯜꯒꯤ ꯇꯧꯔꯒ ꯚꯥꯏꯔꯦꯜ ꯑꯣꯏꯈꯤꯕ ꯌꯥꯝ ꯀꯟꯅ ꯏꯔꯨꯖꯅꯤꯡꯕꯒ ꯊꯣꯡꯒꯥꯟꯅ ꯇꯦꯛꯂꯛꯄꯒ ꯍꯥꯏꯅ ꯌꯥꯝ ꯀꯟꯅ ꯚꯥꯏꯔꯦꯜ ꯑꯣꯏꯈꯤꯕ ꯏꯁꯩꯗꯨꯗ ꯃꯌꯥꯝꯁꯨ ꯎꯕꯤꯔꯝꯃꯅꯤ꯫ ꯑꯗꯨꯒꯤ ꯔꯤꯜꯗꯣ ꯑꯃꯨꯛ ꯔꯤꯄꯤꯠ ꯇꯧꯔꯒ ꯉꯁꯤꯅ ꯑꯃꯨꯛ ꯑꯅꯧꯕ ꯔꯤꯜ ꯑꯃ ꯁꯨꯡꯁꯣꯏ ꯁꯣꯏꯗꯅ ꯃꯌꯥꯝꯒꯤꯗꯃꯛꯇ ꯈꯨꯗꯣꯜ ꯇꯝꯖꯒꯅꯤ꯫ ꯃꯌꯥꯝ ꯑꯗꯨꯝ ꯉꯥꯏꯕꯤꯌꯨ꯫ ꯅꯦꯆꯥ ꯍꯥꯏꯔꯣ꯫ ꯅꯦꯆꯥ ꯍꯥꯏꯔꯣ, ꯀꯩ ꯔꯤꯜ ꯇꯧꯅꯤ ꯍꯥꯏꯔꯣ꯫ ꯅꯦꯆꯥꯅ ꯍꯥꯏꯔꯣ, ꯀꯩ ꯔꯤꯜ ꯇꯧꯅꯤ ꯍꯥꯏꯔꯣ꯫ ꯍꯥꯏꯔꯣ꯫ ꯌꯦꯡꯒꯦ, ꯅꯪ ꯃꯁꯛꯇꯣ ꯑꯝꯇ ꯌꯦꯡꯉꯣ, ꯑꯝꯇ ꯌꯦꯡꯒꯦ꯫ ꯃꯁꯛ ꯐꯖꯕꯗꯣ ꯌꯦꯡꯒꯦ꯫ ꯍꯥꯏꯔꯣ, ꯅꯪ ꯍꯥꯏꯔꯣ, ꯅꯪ ꯍꯥꯏꯔꯣ, ꯀꯩ ꯔꯤꯜ ꯇꯧꯅꯤ ꯍꯥꯏꯔꯣ꯫ ꯍꯥꯏꯔꯣ ꯃꯌꯥꯝꯗ, ꯃꯌꯥꯝ ꯌꯦꯡꯉꯣ, ꯚ꯭ꯌꯨꯋꯔ ꯃꯌꯥꯝꯗ꯫ ꯅꯪ ꯃꯥꯒꯤ ꯏꯟꯁꯇꯥꯒ꯭ꯔꯥꯝ ꯑꯦꯀꯥꯎꯟꯗꯣ ꯋꯥꯍꯦꯡꯕꯝ ꯑꯜꯄꯅꯥ꯫ ꯋꯥꯍꯦꯡꯕꯝ ꯑꯜꯄꯅꯥ ꯍꯥꯏꯅ ꯑꯗꯩ ꯂꯩꯕꯅꯦ꯫ ꯁꯤꯅ ꯃꯌꯥꯝꯅ ꯑꯪꯀꯤꯠ꯫ ꯐꯣꯂꯣ ꯇꯧꯕꯤꯌꯨ꯫ ꯃꯥꯒꯤꯅ ꯀꯔꯤ? ꯑꯪꯀꯤꯇꯥ꯫ ꯑꯪꯀꯤꯇꯥ ꯀꯔꯤ? ꯋꯥꯍꯦꯡꯕꯝ꯫ ꯋꯥꯍꯦꯡꯕꯝ ꯅꯠꯇ꯭ꯔꯣ? ꯑꯣꯏ, ꯀꯔꯤꯅꯣ? ꯑꯣꯏ꯫ ꯑꯪꯀꯤ ꯁꯤꯡꯍ꯫ ꯑꯪꯀꯤ꯫ ꯑꯗ ꯅꯪꯅ? ꯂꯤꯟꯊꯣꯏꯉꯥꯟꯕꯤ ꯁꯤꯡꯍ꯫ ꯂꯤꯟꯊꯣꯏꯉꯥꯟꯕꯤ꯫ ꯄꯨꯝꯅꯃꯛꯀꯤ ꯏꯟꯁꯇꯥꯒ꯭ꯔꯥꯝꯗ ꯐꯣꯂꯣ ꯇꯧꯕꯤꯌꯨ꯫ ꯍꯧꯖꯤꯛ ꯔꯤꯜꯁ ꯃꯆꯥ ꯑꯃ ꯔꯤꯜꯁ ꯍꯧꯔꯅꯤ꯫ ꯅꯪꯒꯤ ꯏꯌꯥꯅꯤꯄꯥꯅꯤ ꯍꯧꯔꯣ꯫ ꯏꯌꯥꯅꯤꯄꯥ ꯁꯦꯀꯦꯟ꯫ ꯏꯌꯥꯅꯤꯄꯥ ꯑꯇꯣꯝꯕ, ꯃꯊꯪꯗ ꯃꯧꯒꯤ ꯃꯄꯥꯅꯤꯄꯥ, ꯂꯣꯏꯅ ꯂꯣꯏꯅꯅ ꯃꯧ ꯃꯄꯥꯅꯤꯄꯥꯒꯤ ꯂꯣꯏꯅꯕꯤ, ꯃꯊꯪꯗ ꯏꯆꯥꯅꯨꯄꯤ ꯑꯇꯣꯝꯕꯤ, ꯀꯔꯤ, ꯃꯃꯤꯡꯗꯣ ꯕꯣꯕꯤ, ꯕꯣꯕꯤꯇꯥ꯫ ꯏꯔꯣꯝ ꯑꯣꯡꯕꯤ ꯕꯣꯕꯤꯇꯥ ꯌꯦꯛꯄꯝ꯫ ꯑꯗꯨꯒꯤ ꯃꯊꯪꯗ ꯂꯩꯔꯦ ꯑꯩꯒꯤ ꯂꯣꯡꯖꯝ ꯑꯣꯡꯕꯤ ꯂꯣꯡꯖꯝ ꯑꯣꯡꯕꯤ, ꯑꯌꯦꯛꯄꯝ ꯅꯤꯉꯣꯜ ꯂꯣꯡꯖꯝ ꯑꯣꯡꯕꯤ ꯄꯨꯁꯄꯥ꯫ ꯃꯊꯪꯗ ꯁꯔꯥꯡꯊꯦꯝ ꯑꯣꯡꯕꯤ ꯑꯌꯦꯛꯄꯝ ꯁꯞꯅꯥ꯫ ꯃꯊꯪꯗ ꯂꯩꯖꯔꯦ ꯑꯩꯒꯤ ꯏꯇꯩꯃ, ꯑꯃꯠꯇ ꯉꯥꯏꯖꯔꯕ ꯑꯩꯒꯤ ꯏꯇꯩꯃ ꯑꯥꯗ ꯐꯝꯂꯤ꯫ ꯌꯥꯔꯦ, ꯑꯁꯤ ꯃꯉꯥꯏꯔꯦ꯫ ꯌꯥꯔꯦ꯫ ꯅꯤꯉꯣꯜ ꯆꯥꯛꯀꯧꯕ ꯍꯥꯏꯔꯣ ꯁꯤꯅꯤꯅꯦ꯫ ꯏꯕꯦꯝꯃ ꯆꯥꯍꯧꯔꯣ꯫ ꯍꯣꯏ, ꯁꯨꯔꯦꯁ ꯐꯝꯃꯣ꯫ ꯅꯪ ꯐꯝꯃꯣ꯫ ꯐꯝꯃꯣ, ꯑꯩ ꯆꯥꯕ ꯀꯨꯏꯗꯦꯅꯦꯍꯦ, ꯁꯅꯥꯁꯦ꯫ ꯐꯝꯃꯣꯅꯦ꯫ ꯁꯦ, ꯁꯤꯅ ꯏꯃꯧ ꯅꯨꯄꯤ ꯑꯍꯟꯅꯤꯁꯦ꯫ ꯁꯣꯝ ꯆꯠꯂꯨꯁꯦ꯫ ꯆꯠꯂꯣ, ꯑꯥꯗ꯫ ꯏꯃꯧ ꯅꯨꯄꯤ ꯑꯍꯟ꯫ ꯁꯣꯝꯗ ꯑꯣꯟꯊꯣꯔꯛꯑꯣ꯫ ꯁꯦ, ꯏꯃꯧ ꯅꯨꯄꯤ ꯑꯍꯟꯅꯤꯁꯦ꯫ ꯑꯩ ꯁꯨꯔꯦꯁꯀꯤ ꯃꯧ꯫ ꯑꯩꯈꯣꯏ ꯀꯣꯟ ꯆꯥꯒꯦ, ꯅꯣꯏ ꯆꯥꯔꯣ꯫ ꯑꯩ ꯑꯄꯥꯝꯕꯁꯨ ꯈꯪꯉꯤꯅꯦ꯫ ꯑꯄꯥꯝꯕꯁꯨ ꯄꯤ ꯍꯥꯏꯅ ꯍꯔꯥꯎꯖꯔꯤ, ꯑꯃꯅ ꯑꯄꯥꯝꯕꯁꯨ ꯄꯤꯔꯦ ꯍꯥꯏꯅ ꯍꯔꯥꯎꯖꯔꯤ꯫ ꯕꯣꯔ ꯄꯤꯅꯕ, ꯕꯣꯔ ꯄꯤꯅꯕ꯫ ꯑꯦꯛꯆꯦꯟꯖꯁꯨ ꯌꯥꯎꯔꯤꯅꯦ꯫ ꯑꯋꯣꯛ ꯃꯄꯥꯒꯤ ꯅꯨꯡꯁꯤꯅꯕ ꯃꯔꯤ꯫ ꯄꯤ, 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 ꯄꯤ꯫ ꯄꯨꯟꯁꯤꯒꯤ ꯇꯠꯅꯕ ꯌꯥꯗꯕ ꯃꯔꯤꯅꯤ꯫ ꯑꯩꯅ ꯈꯨꯔꯝꯕ ꯎꯔꯔꯣꯏ꯫ ꯑꯩ ꯄꯤꯛꯅ ꯈꯨꯔꯝꯒꯦ ꯃꯅꯤꯡꯗ꯫ ꯕꯣꯔ ꯂꯧꯈ꯭ꯔꯣ, ꯆꯥꯎ ꯆꯥꯎ ꯄꯤꯔꯕꯅꯤꯀꯣ꯫ ꯃꯨꯅꯤꯒ ꯅꯕꯥꯅꯤꯗꯤ ꯐꯪꯉꯨꯔꯕꯅꯤ, ꯅꯕꯥꯅꯤ ꯃꯣꯕꯥꯏꯜꯅ ꯇꯣꯉꯥꯟꯅ ꯄꯤꯔꯦ꯫ ꯆꯦ ꯁꯞꯅꯥꯏ ꯋꯥ ꯂꯧꯔꯤ꯫ ꯌꯥꯏꯐꯔꯦ, ꯌꯥꯏꯐꯔꯦ꯫ ꯈꯨꯔꯝꯃꯣ, ꯈꯨꯔꯝꯃꯣ꯫ ꯅꯨꯡꯉꯥꯏ ꯅꯨꯡꯉꯥꯏ ꯂꯩꯌꯨ꯫ ꯀꯅꯥꯒꯤꯅꯣ? ꯗꯣꯈꯤꯅꯥꯅꯤ, ꯒꯥꯔꯤ ꯚꯔꯥꯒꯤ꯫ ꯑꯇꯣꯝꯕꯅ, ꯑꯇꯣꯝꯕꯅꯤꯅ ꯈꯔ ꯈꯔ ꯆꯥꯎꯅ ꯕꯣꯔꯗꯣ ꯄꯤꯔꯣ꯫ ꯎꯞꯄ ꯈꯨꯔꯝꯃꯨ, ꯎꯞꯄꯒ꯫ ꯎꯞꯄꯒ꯫ ꯑꯗꯨ ꯂꯦꯞꯄ ꯌꯥꯗꯦ꯫ ꯁꯨꯃꯥꯏꯅ ꯅꯥꯔ ꯌꯦꯛꯇꯅ ꯆꯍꯤ ꯈꯨꯗꯤꯡ꯫ ꯄꯨꯝꯅꯃꯛ ꯈꯨꯔꯝꯃꯣ꯫ ꯁꯦ, ꯃꯥꯏ ꯄꯥꯛꯄꯤ꯫ ꯃꯥꯏꯄꯥꯛ, ꯃꯥꯏꯗꯤ ꯄꯤ, ꯃꯃꯤꯡꯅ ꯃꯥꯏꯄꯥꯛ꯫ ꯏꯃꯥ ꯏꯕꯦꯝꯃ, ꯌꯦꯡꯉꯣ, ꯂꯣꯏꯔꯦ꯫ ꯈꯨꯔꯨꯝꯕꯁꯨ ꯂꯦꯞꯄꯤ, ꯈꯨꯔꯨꯝꯕꯁꯨ ꯐꯔꯤ꯫ ꯑꯗꯩꯗꯤ ꯆꯟꯕꯤꯗ ꯆꯟꯕꯤꯒꯤꯁꯦ꯫ ꯂꯤꯟꯊꯣꯏ ꯉꯥꯟꯕꯤ꯫ ꯃꯉꯥꯟ ꯐꯅ ꯉꯥꯜꯂꯣ ꯑꯇꯩꯒ꯫ ꯁꯤꯅ ꯋꯥꯍꯦꯡꯕꯝ ꯑꯜꯄꯅꯥꯒꯤ꯫ ꯑꯩ ꯋꯥ! ꯈꯨꯔꯨꯝꯕꯁꯦ ꯑꯦꯛꯇꯤꯡꯗ ꯈꯨꯔꯨꯝꯃꯤ꯫ ꯃꯌꯥꯝ ꯂꯣꯏꯔꯝꯗꯥꯏ ꯃꯤꯀꯨꯞꯀꯤ ꯑꯩꯈꯣꯏꯒꯤ ꯐꯖꯔꯕ ꯈꯨꯠ, ꯑꯩꯈꯣꯏꯒꯤ ꯚꯥꯏ ꯑꯁꯣꯛ ꯂꯣꯡꯖꯝꯒꯤ ꯈꯨꯠꯅ ꯌꯥꯝ ꯐꯖꯅ, ꯃꯦꯠꯄ ꯌꯥꯝ ꯍꯩꯖꯕ꯫ ꯌꯥꯝ ꯐꯖꯅ ꯃꯦꯠꯂꯤ꯫ ꯃꯍꯥꯎꯁꯦ, ꯃꯥꯏ ꯈꯨꯠꯀꯤ ꯃꯍꯥꯎꯁꯨ ꯍꯣꯔꯦꯟ ꯌꯥꯎꯔꯅꯤ ꯁꯨꯝ ꯀꯣꯝꯂꯥꯁꯤꯗ꯫ ꯃꯔꯦꯛꯀꯁꯦ, ꯈꯨꯠꯀꯤ ꯃꯔꯦꯛꯀꯤ ꯃꯍꯥꯎ ꯂꯦꯛ ꯂꯦꯛ ꯂꯥꯎꯕꯁꯦ ꯂꯣꯏ ꯌꯥꯎꯗꯣꯔꯦꯕ ꯀꯣꯝꯂꯥꯁꯤꯗ꯫ ꯂꯤꯁꯥ ꯆꯥꯈꯤꯕ, ꯂꯤꯁꯥ ꯆꯥꯈꯤꯕꯩ ꯃꯔꯦꯛꯇꯣ꯫ ꯃꯔꯦꯛꯇꯣ꯫ ꯁꯤꯗ ꯑꯩꯈꯣꯏ ꯍꯥꯎꯅ, ꯑꯣ, ꯌꯦꯔꯨꯝ ꯊꯣꯡꯕꯩ ꯃꯔꯦꯛ꯫ ꯍꯥꯎꯅ ꯃꯥꯒꯤ ꯂꯣꯏꯅꯕꯤꯅ ꯌꯥꯝ ꯍꯥꯎꯅ ꯍꯣꯔꯦꯟ ꯆꯥꯁꯟꯗꯣꯏꯅꯦꯕ ꯆꯨꯞꯄꯒ꯫ ꯁꯤꯡꯖꯨꯒꯤ꯫ ꯁꯤꯡꯖꯨꯒꯤ ꯃꯔꯦꯛ ꯃꯌꯥꯝꯗꯣ ꯂꯣꯏꯔꯝꯗꯥꯏ ꯃꯤꯀꯨꯞꯀꯤ꯫ ꯆꯥꯗꯣꯏꯁꯦ ꯑꯩꯈꯣꯏꯗꯅꯤ꯫ ꯆꯥꯁꯤ, ꯆꯥꯁꯤ, ꯍꯥꯎꯗꯣꯔꯦ, ꯍꯥꯎꯗꯣꯔꯦ꯫ ꯑꯪꯀꯤꯇꯥꯒ ꯂꯤꯟꯊꯣꯏ ꯉꯥꯟꯕꯤꯒꯁꯨ ꯔꯦꯗꯤ ꯂꯩꯔꯦ ꯆꯥꯅꯕ꯫ ꯑꯪꯀꯤꯇꯥ, ꯂꯤꯟꯊꯣꯏ ꯉꯥꯟꯕꯤ꯫ ꯖꯒꯣꯏ ꯁꯥꯗꯣꯛ ꯂꯣꯏꯔꯒ ꯆꯥꯅꯕ ꯔꯦꯗꯤ ꯂꯩꯔꯁꯤ꯫ ꯍꯧꯖꯤꯛ ꯖꯒꯣꯏꯒꯤ ꯔꯤꯜꯒꯤ ꯁꯦꯝꯕꯒꯤ ꯔꯦꯗꯤ ꯑꯣꯏꯔꯦ꯫ ꯆꯨꯝꯃꯦ꯫ ꯌꯦꯁ꯫ ꯋꯥ! ꯋꯥ!